ꯈꯣꯟꯖꯦꯜꯗ ꯄꯥꯎ ꯅꯝꯃꯦ ꯍꯧꯖꯤꯛ꯫ ꯍꯧꯖꯤꯛ ꯈꯣꯟꯖꯦꯜꯗ ꯄꯥꯎ ꯅꯝꯃꯦ꯫ After 25 years, 25. ꯃꯣꯔꯥ ꯑꯉꯥꯡꯗꯤ ꯌꯦꯡꯉꯣ꯫ ꯃꯅꯤꯡꯗ ꯀꯩ ꯍꯟꯗꯛꯇꯅꯤ꯫ ꯒꯥꯔꯤ꯫ ꯄ꯭ꯔꯥꯏꯝ ꯃꯤꯅꯤꯁꯇꯔ ꯌꯧꯔꯦ꯫ ꯃꯥꯛꯁ ꯂꯧꯊꯣꯛꯑꯣ, ꯃꯥꯛꯁ ꯂꯧꯊꯣꯛꯑꯣ꯫ ꯁꯦ, ꯁꯦ, ꯃꯥꯛꯁ ꯂꯧꯊꯣꯛꯑꯣ꯫ ꯁꯦ, ꯁꯦ, ꯑꯝꯇ ꯅꯣꯛꯍꯜꯂꯛꯑꯣ, ꯁꯦ꯫ ꯅꯣꯛꯍꯜꯂꯛꯑꯣꯕ, ꯉꯥꯏꯈꯣꯅꯦ꯫ ꯊꯣꯏ, ꯊꯣꯏ, ꯊꯣꯏ꯫ ꯀꯛꯀꯅꯨ, ꯀꯛꯀꯅꯨ꯫ ꯋꯥꯒꯅꯤ꯫ ꯐꯩꯌꯦꯕ, ꯀꯜꯂꯦꯕ꯫ ꯅꯥꯗꯦꯕ, ꯑꯅꯥꯕ ꯌꯥꯎꯗꯦꯕ꯫ ꯐꯖꯅ ꯐꯖꯕ꯫ ꯁꯦꯕꯥ ꯇꯧꯕ ꯍꯩꯕ ꯂꯥꯛꯑꯦ, ꯁꯦꯕꯥ ꯇꯧꯖꯔꯅꯤ ꯀꯩꯅꯣ꯫ ꯑꯃꯨꯛ ꯍꯟꯅ ꯆꯠꯂꯅꯨ ꯍꯥꯏꯌꯣ꯫ ꯑꯃꯨꯛ ꯍꯟꯅ ꯅꯃꯥ ꯊꯥꯗꯣꯛꯑ ꯆꯠꯂꯅꯨ ꯍꯥꯏꯌꯣ꯫ ꯆꯠꯂꯔꯣꯏ ꯍꯥꯏꯈ꯭ꯔꯦ ꯃꯥꯅ ꯊꯥꯗꯣꯛꯄ꯫ ꯆꯠꯂꯔꯣꯏ꯫ ꯀꯜꯂꯦꯕ, ꯁꯣꯟꯗꯦꯕ, ꯀꯜꯂꯦꯕ꯫ ꯑꯗꯨꯝ ꯆꯥꯎꯋꯦ꯫ ꯁꯣꯟꯗꯦꯕ꯫ ꯐꯔꯛꯑꯅꯦꯕ, ꯐꯔꯛꯑꯅꯦꯕ꯫